ꯃꯅꯤꯄꯨꯔꯗ ꯃꯦ 3rd, 2020ꯁꯤꯗꯩ ꯊꯣꯛꯏꯕ ꯊꯧꯗꯣꯛ ꯑꯁꯤꯒꯤ ꯃꯇꯨꯡ ꯏꯟꯅ ꯑꯩꯈꯣꯏ ꯑꯥꯏꯟ ꯑꯃ ꯁꯦꯝꯕ ꯗꯔꯀꯥꯔ ꯂꯩ ꯍꯥꯏꯕꯁꯦ ꯑꯩꯈꯣꯏꯅ ꯈꯟꯖꯕ ꯍꯥꯏꯇꯥꯔꯦ꯫ ꯑꯗꯨꯅ ꯑꯩꯈꯣꯏ ꯑꯦꯗꯣꯞ ꯇꯧꯏ꯫ ꯃꯔꯝꯗꯤ ꯀꯩꯅꯣ ꯍꯥꯏꯕ ꯃꯇꯝꯗ ꯚꯥꯔꯠꯇ ꯊꯣꯛꯈꯤꯕ ꯑꯁꯦ ꯖꯝꯃꯨ ꯑꯦꯟ ꯀꯥꯁꯃꯤꯔꯒꯤ ꯗꯤꯁꯄ꯭ꯂꯦꯁ ꯇꯧꯕꯒꯤ ꯀꯔꯤ ꯀꯔꯥꯒꯤ, ꯑꯗꯩ ꯒꯣꯗ꯭ꯔꯥꯒꯤ ꯊꯣꯛꯈꯤꯕ ꯑꯇꯩ ꯑꯇꯩ ꯃꯐꯝ ꯀꯌꯥꯗꯁꯨ, ꯑꯗꯨꯒ ꯑꯩꯈꯣꯏꯒꯤ 50ꯒꯤ ꯏꯚꯥꯀꯨꯋꯤ ꯃꯌꯥꯝꯒꯤ ꯑꯦꯛ ꯑꯃ ꯁꯦꯝꯈꯤꯕ ꯈꯣꯠꯈꯤꯕ ꯃꯌꯥꯝ ꯑꯗꯨ ꯑꯩꯈꯣꯏꯅ ꯅꯩꯅꯔꯀꯥꯟꯗ ꯃꯅꯤꯄꯨꯔꯗꯁꯨ ꯑꯩꯈꯣꯏ ꯍꯧꯖꯤꯛ ꯃꯇꯝꯁꯤ ꯂꯝꯁꯤ ꯅꯝ ꯅꯝꯗꯅ ꯃꯨꯟꯅꯕ ꯍꯥꯏꯇꯥꯔꯦ꯫ ꯑꯗꯩ ꯊ꯭ꯔꯣ ꯑꯦꯋꯦ ꯄ꯭ꯔꯥꯏꯁꯇ ꯍꯦꯛꯇ ꯂꯩꯕ ꯈꯣꯠꯄ, ꯑꯗꯨꯁꯨ ꯀꯅꯥꯒꯨꯝꯕ ꯑꯣꯔꯒꯅꯥꯏꯖꯦꯁꯟ ꯈꯔ ꯑꯗꯨꯒꯤꯁꯨ ꯑꯃꯨꯛ ꯄꯥꯔꯁꯦꯟꯇꯦꯖ ꯑꯃꯨꯛ ꯂꯧꯕ ꯈꯣꯠꯄ ꯇꯧꯔꯛꯄ, ꯍꯥꯏꯗꯤ ꯂꯣꯂꯦꯁꯅꯦꯁꯁꯤ ꯌꯥꯝ ꯂꯥꯛꯄ ꯍꯥꯏꯕ ꯇꯥꯔꯦ꯫ ꯄꯣꯠ ꯌꯣꯟꯊꯣꯛ ꯌꯣꯟꯁꯤꯟꯒꯤ, ꯌꯨꯝ ꯃꯥꯡꯈꯤꯕꯒꯤ, ꯏꯪꯈꯣꯜ ꯃꯥꯡꯈꯤꯕꯒꯤ, ꯑꯗꯨꯅ ꯁꯤꯒꯨꯝꯕ ꯃꯌꯥꯝ, ꯄ꯭ꯔꯣꯄꯔꯇꯤ ꯃꯥꯡꯈꯤꯕ, ꯂꯥꯏꯐ ꯃꯥꯡꯈꯤꯕ, ꯑꯗꯒꯤ ꯄꯨꯟꯁꯤ ꯆꯨꯞꯄꯒꯤ ꯁꯨꯅꯥꯏꯗ ꯂꯩꯍꯧꯔꯕ, ꯑꯗꯒꯤ ꯃꯥꯒꯤ ꯂꯥꯏꯔꯤꯛ ꯇꯝꯕ ꯐꯪꯉꯛꯇꯕ, ꯑꯗꯩ ꯑꯃ ꯑꯃ ꯂꯩꯔꯤꯕ ꯃꯌꯥꯝꯁꯦ, ꯃꯁꯤꯒꯤ ꯑꯩꯈꯣꯏꯅ ꯇꯉꯥꯏ ꯐꯗꯅ ꯃꯅꯤꯄꯨꯔꯗ ꯑꯥꯏꯟ ꯑꯃ ꯄꯥꯁ ꯇꯧꯕ ꯇꯉꯥꯏ ꯐꯗꯦ ꯍꯥꯏꯁꯦ ꯑꯩꯈꯣꯏꯅ ꯂꯦꯞꯇꯅ ꯍꯧꯈꯤꯕ ꯑꯩꯈꯣꯏꯒꯤ ꯖꯨꯂꯥꯏꯒꯤ ꯇꯥꯡ 30 ꯁꯦꯁꯟ ꯍꯧꯒꯗꯕ ꯅꯣꯡꯃ ꯋꯥꯠꯂꯤꯉꯩꯁꯤꯗ, 12ꯁꯨꯕ ꯃꯅꯤꯄꯨꯔ ꯕꯤꯙꯥꯟ ꯁꯚꯥꯒꯤ ꯇꯔꯨꯛꯁꯨꯕ ꯁꯦꯁꯟ ꯍꯧꯒꯗꯧꯕ ꯅꯣꯡꯃ ꯋꯥꯠꯂꯤꯉꯩꯁꯤꯗ ꯑꯩꯈꯣꯏꯅ ꯌꯥꯝ ꯏꯇꯤꯍꯥꯁꯤꯛ ꯑꯣꯏꯔꯕ ꯃꯣꯏꯔꯥꯡꯗ ꯑꯩꯈꯣꯏꯅ ꯃꯤꯇꯤꯡ ꯑꯃ ꯄꯥꯡꯊꯣꯛꯆꯩ꯫ ꯃꯤꯇꯤꯡꯗꯨꯗ ꯂꯧꯈꯤꯕ ꯋꯥꯔꯦꯞꯇꯤ ꯁꯤꯅꯤ: ꯉꯁꯤꯒꯤ ꯏꯇꯤꯍꯥꯁꯤꯛ ꯑꯣꯏꯔꯕ ꯃꯣꯏꯔꯥꯡꯗ ꯏꯟꯗꯤꯌꯥ ꯕ꯭ꯂꯣꯛ ꯃꯅꯤꯄꯨꯔꯅ ꯁꯤꯟꯗꯨꯅ ꯄꯥꯡꯊꯣꯛꯂꯤꯕ ꯃꯤꯇꯤꯡ ꯑꯁꯤꯅ ꯍꯧꯈꯤꯕ ꯃꯦ 3, 2020 ꯏꯪꯗꯒꯤ ꯃꯅꯤꯄꯨꯔꯗ ꯊꯣꯛꯂꯤꯕ ꯏꯔꯥꯡ ꯑꯁꯤꯅ ꯄꯨꯟꯁꯤ ꯄꯤꯈꯝꯅꯍꯟꯈ꯭ꯔꯕ, ꯑꯋꯥ ꯑꯅꯥ ꯇꯥꯍꯧꯔꯕ, ꯃꯔꯧ ꯃꯁꯤꯡ, ꯃꯌꯨꯝ ꯃꯀꯩ, ꯃꯔꯜ ꯃꯊꯨꯝ ꯃꯥꯡꯍꯟ ꯇꯥꯛꯍꯟꯕꯤꯈ꯭ꯔꯕ ꯈ꯭ꯋꯥꯏ ꯃꯤꯌꯥꯝꯒꯤꯗꯃꯛ ꯑꯅꯧꯕ ꯄꯨꯟꯁꯤ ꯑꯃꯗ ꯂꯥꯛꯍꯟꯅꯕ ꯍꯌꯦꯡꯗꯒꯤ ꯐꯝꯕ ꯍꯧꯒꯗꯧꯔꯤꯕ 12ꯁꯨꯕ ꯃꯅꯤꯄꯨꯔ ꯂꯦꯖꯤꯁꯂꯦꯇꯤꯚ ꯑꯦꯁꯦꯝꯕ꯭ꯂꯤ ꯇꯔꯨꯛꯁꯨꯕ ꯃꯤꯐꯝꯅ ꯑꯥꯏꯟ ꯑꯃ ꯁꯦꯝꯕꯤꯌꯨ ꯍꯥꯏꯕ ꯗꯥꯕꯤ ꯇꯧꯕꯒꯤ ꯋꯥꯔꯦꯞ ꯑꯃ ꯂꯧꯔꯦ ꯑꯃꯁꯨꯡ ꯋꯥꯔꯦꯞ ꯑꯁꯤꯗ ꯃꯅꯤꯄꯨꯔꯒꯤ ꯂꯩꯉꯥꯛꯀꯤ ꯃꯤꯠꯌꯦꯡ ꯆꯤꯡꯁꯤꯜꯂꯤ ꯍꯥꯏꯗꯅ ꯑꯩꯈꯣꯏꯅ ꯃꯁꯤꯃ ꯂꯧꯖꯕ ꯋꯥꯔꯦꯞꯅꯤ꯫ ꯑꯗꯨꯅ ꯑꯁꯦ ꯇꯛꯇꯅ ꯍꯦꯛꯇ ꯑꯩꯈꯣꯏꯒꯤ ꯇ꯭ꯔꯦꯛꯇꯔꯅ ꯀꯩꯅ ꯇꯦꯝꯊꯣꯛꯈꯤꯕ, ꯑꯗꯨꯒ ꯃꯗꯨ ꯂꯨꯄꯥ ꯀ꯭ꯔꯣꯔ ꯀꯌꯥ ꯆꯦꯟꯅꯈꯤꯕ, ꯑꯗꯒꯤ ꯏꯝꯐꯥꯜꯗꯅ ꯑꯃꯨꯛ ꯑꯆꯧ ꯑꯆꯧꯕ ꯌꯨꯝꯁꯤꯡꯗꯨ ꯄꯩꯁꯥ ꯄꯥꯏꯕ ꯀꯥꯡꯕꯨꯁꯤꯡꯅ, ꯃꯔꯨꯑꯣꯏꯅ ꯉꯁꯤꯒꯤ ꯁꯔꯀꯥꯔ ꯄꯥꯏꯔꯤꯕ ꯂꯩꯉꯥꯛꯄꯁꯤꯡ ꯑꯁꯤꯒꯤ ꯂꯨꯆꯤꯡꯕꯁꯤꯡꯅ ꯌꯥꯝ ꯍꯣꯡꯅ ꯍꯣꯡꯅ ꯊ꯭ꯔꯣ ꯑꯦꯋꯦ ꯄ꯭ꯔꯥꯏꯁꯇ ꯂꯩꯁꯤꯟꯈꯤꯕꯒꯤ ꯄꯥꯎꯁꯦ ꯑꯩꯈꯣꯏꯅ ꯇꯥꯔꯦꯕ꯫ ꯑꯗꯨꯅ ꯃꯁꯤ ꯑꯗꯒꯤ ꯑꯃꯨꯛ ꯁꯤꯒꯨꯝꯕ ꯂꯩꯊꯣꯛ ꯂꯩꯁꯤꯟ ꯇꯧꯕꯁꯤꯗ ꯑꯩꯈꯣꯏꯒꯤ ꯃꯤꯗꯜꯃꯦꯟꯁꯤ ꯂꯅꯥꯏ ꯃꯤꯅ ꯑꯣꯏꯔꯛꯇꯕ, ꯑꯣꯔꯒꯅꯥꯏꯖꯦꯁꯟ ꯈꯔꯅ ꯑꯣꯏꯈꯠꯂꯛꯄ, ꯁꯤꯒꯨꯝꯕꯒꯤ ꯋꯥꯁꯨ ꯑꯩꯈꯣꯏ ꯇꯥꯔꯦ꯫ ꯑꯗꯨꯅ ꯑꯥꯏꯟ ꯑꯃ ꯁꯦꯝꯗꯕ ꯑꯣꯏꯗꯤ ꯏꯝꯐꯥꯜꯗ ꯂꯩꯔꯤꯕ ꯂꯝꯁꯤꯡ, ꯃꯣꯔꯦꯗ ꯂꯩꯔꯤꯕ ꯂꯝꯁꯤꯡ, ꯑꯗꯒꯤ ꯕꯤꯜꯗꯤꯡꯁꯤꯡ, ꯑꯗꯩ ꯆꯨꯔꯥꯆꯥꯟꯄꯨꯔꯗ ꯂꯩꯔꯤꯕ ꯕꯤꯜꯗꯤꯡꯁꯤꯡ, ꯂꯝꯁꯤꯡ ꯑꯁꯤ ꯉꯥꯛꯇꯨꯅ ꯁꯦꯟꯅꯅ ꯊꯝꯕꯁꯤ ꯉꯝꯃꯔꯣꯏ ꯍꯥꯏꯕꯁꯤ ꯑꯩꯈꯣꯏꯅ ꯈꯜꯂꯤ꯫ ꯃꯔꯝꯗꯤ ꯑꯩꯅ ꯅꯠꯇ꯭ꯔ ꯏꯟꯗꯤꯌꯥ ꯕ꯭ꯂꯣꯛꯅ ꯍꯦꯛꯇ ꯉꯥꯛꯄ ꯉꯝꯒꯗꯧ ꯅꯠꯇꯦ꯫ ꯑꯥꯏꯟ ꯑꯃꯅ ꯉꯥꯛꯀꯗꯧꯅꯤ꯫ ꯑꯗꯨꯅ ꯑꯥꯏꯟ ꯍꯥꯏꯕ ꯑꯩꯈꯣꯏꯒꯤ ꯑꯁꯤ ꯌꯥꯝꯅ ꯗꯔꯀꯥꯔ ꯂꯩ꯫ ꯑꯗꯨꯅ ꯑꯩꯈꯣꯏꯅ ꯂꯣ ꯑꯃ ꯏꯅꯦꯛ ꯇꯧꯕꯤ ꯍꯥꯏꯕ ꯑꯗꯨꯅꯤ꯫ ꯑꯗꯨꯅ ꯉꯁꯤꯒꯤ ꯄ꯭ꯔꯦꯁꯀ ꯎꯅꯖꯕꯁꯤꯗ ꯑꯩꯈꯣꯏꯒꯤ ꯃꯁꯤꯒꯤ ꯃꯇꯥꯡꯗ ꯑꯩꯒꯤ ꯃꯔꯨꯞ Kh ꯗꯦꯕꯕ꯭ꯔꯇ, MPCCꯒꯤ ꯑꯩꯈꯣꯏꯒꯤ ꯋꯥꯔꯀꯤꯡ ꯄ꯭ꯔꯁꯤꯗꯦꯟꯠꯅ ꯑꯩꯈꯣꯏꯒꯤ ꯋꯥꯐꯝ ꯈꯔ ꯊꯝꯕꯤꯅꯕ ꯑꯩꯅ